ꯄꯨꯟꯁꯤꯗ ꯃꯥꯏ ꯄꯥꯛꯀꯦ ꯍꯥꯏꯅ ꯈꯜꯂꯕꯗꯤ ꯏꯁꯥꯒꯤ ꯚꯤꯖꯟ ꯑꯃ ꯊꯝꯕꯤꯌꯨ꯫ ꯚꯤꯖꯟ ꯍꯥꯏꯕꯗꯤ ꯑꯩꯒꯤ ꯄꯨꯟꯁꯤꯗ ꯑꯩꯅ ꯈꯜꯂꯤꯕ ꯄꯥꯟꯗꯝ ꯑꯗꯨ꯫ ꯑꯦꯝ ꯌꯥꯎꯗꯕ ꯃꯤꯑꯣꯏ ꯑꯗꯨꯗꯤ ꯀꯩꯗꯧꯅꯨꯡꯗ ꯁꯛꯁꯦꯁ ꯑꯣꯏꯔꯣꯏ꯫ ꯏꯁꯥꯒꯤ ꯑꯦꯝ ꯑꯗꯨ ꯂꯩꯇ꯭ꯔꯒꯗꯤ ꯄꯨꯟꯁꯤꯗ ꯅꯨꯡꯉꯥꯏꯐꯝ ꯈꯪꯂꯣꯏ꯫ ꯆꯥꯛ ꯂꯥꯝꯕ ꯇꯧꯅ ꯏꯁꯥꯒꯤ ꯄꯥꯟꯗꯝ ꯑꯗꯨ ꯃꯥꯏ ꯄꯥꯛꯇꯕ ꯌꯥꯗꯦ ꯍꯥꯏꯅ ꯂꯥꯝꯍꯜꯂꯨ꯫ ꯃꯥꯏ ꯄꯥꯛꯑꯣꯏꯗꯕ ꯂꯩꯇꯦ꯫ ꯃꯌꯥꯝꯅ ꯇꯔꯃꯤꯅꯦꯇꯔ ꯍꯥꯏꯅ ꯈꯪꯅꯔꯤꯕ ꯍꯣꯂꯤꯋꯨꯗ ꯐꯤꯜꯝꯒꯤ ꯑꯦꯛꯇꯔ, ꯕꯤꯖꯤꯅꯦꯁꯃꯦꯟ, ꯕꯣꯗꯤ ꯕꯤꯜꯗꯔ, ꯄꯣꯂꯤꯇꯤꯁꯤꯌꯥꯟꯁꯨ ꯑꯣꯏꯔꯝꯕ ꯃꯌꯥꯝꯒꯤ ꯑꯥꯔꯅꯣꯜ꯫ ꯑꯥꯔꯅꯣꯜꯒꯤ ꯆꯥꯏꯜꯍꯨꯗ ꯁ꯭ꯇꯣꯔꯤ, ꯕꯣꯗꯤ ꯕꯤꯜꯗꯤꯡ ꯀꯔꯤ ꯃꯔꯝꯗꯒꯤ ꯁꯦꯝꯈꯤꯕꯅꯣ, ꯐꯤꯜꯝ, ꯍꯣꯂꯤꯋꯨꯗ ꯁ꯭ꯇꯣꯔꯤ, ꯄꯣꯂꯤꯇꯤꯛꯁ, ꯀꯦꯂꯤꯐꯣꯔꯅꯤꯌꯥꯒꯤ ꯒꯣꯚꯔꯅꯔ ꯑꯣꯏꯔꯕꯁꯨ ꯁꯦꯂꯔꯤ ꯂꯧꯗꯕꯒꯤ ꯃꯔꯝ, ꯃꯣꯇꯤꯚꯦꯁꯅꯦꯜ ꯁ꯭ꯄꯤꯆ, ꯂꯚ ꯁ꯭ꯇꯣꯔꯤ꯫ ꯑꯦꯛꯇꯔ ꯑꯁꯤꯒꯤ ꯕꯥꯏꯑꯣꯒ꯭ꯔꯥꯐꯤ ꯂꯥꯛꯂꯤꯕ ꯁꯟꯗꯦ ꯇꯥꯡ 10, ꯏꯚꯤꯅꯤꯡ ꯄꯨꯡ 6 ꯇꯥꯕ ꯃꯇꯝꯗ ꯔꯤꯀꯦꯁ ꯇꯦꯛꯅꯤꯛ ꯆꯦꯅꯦꯜꯁꯤꯗ ꯐꯪꯕꯤꯒꯅꯤ꯫ ꯃꯥꯏ ꯗꯤꯌꯔ ꯐ꯭ꯔꯦꯟꯁ ꯃꯌꯥꯝꯅ WhatsApp group, Facebook group, social ꯃꯦꯗꯤꯌꯥꯗ ꯁꯤꯌꯥꯔ ꯇꯧꯕꯤꯌꯨ꯫ I love you all. Thank you.